Salai tingak Laiza yenglai. Laiza usitriro nangise. Salai kaino nangna satra ama tokhalai isina. Tha siramdaigira natraga pangkhalakpagiro. Isau yam langkhalai ise. Laiza kusini nangai doge habano. Salai nangai doba changbira ino sida loi siramani haba. Asi haiduna phone adu lauduna yengi aduga sauna. Salai loi siramne base. Laiza pharabani angang dongna game kaina game na jaba thak toriborna. Salai kusini tournament thok toriba PUBG gi khangaba nathau leitagai changoga chaga ngangano. Sangningdana changlakpana ti khanglaba kadaino ising tara piro thiengi chalage. Salai ha. Laiza tahaudraba lising kun piro haiba. Salai adudi ahan beduna for. Laiza thengi kadaino. Salai pocket tagi mairabaga rikiga makhoi ani dagi laurakpa paisa adu pirai. Se sipuro awapada kona hapige handakti tolo phangde. Laiza kai bhaujikida tolo phangde ba. Amta nokida ai. Salai tolo phangde phangaga mu hapirake. Laiza phare adudi nangna haptoise 15K ni ko. Salai wamo chini hengalebo Laiza nangdo. Laiza helalibani thawaina. Salai Laiza gi phanek adu paiduna phatching khalai. Laiza kaino. Salai khongup yengmani bema khongup awangbo am tongjilaga wangbaga sadana sala. Laiza mathong kak sade he nangse. Salai selfie amta kaminase yam phajeba phiga intharaga. Laiza nanga kamina batali nangdi jugo sadabanina horen katu karan torakani. Salai dibi thambiga habane sese. Asi haiduna Laiza mabani selfie pangkata kapi. Salai yare siwari. Laiza Salai bu makhong soktuna khurumi. Salai mangoloiro bor pirabani. Laiza khangnong nok thorei. Salai aise laini khangaba luhong matungdagi duk candle tharaga khurumgadaba ningjaba khudimak thungge hardi. Laiza yare karando salukhige. Salai sidi thamoi kai waidano ma prem laki tawida kapning laure thamoi no out chat ki taw. Laiza salukhige ko. Salai nuksibidi tawramoidro flying kiss kaida. Laiza sangre. Asi haiduna mamai leithoktuna chatpa hawi. Salai Laiza su onthokuna amu Salai de yenglei. Salai nokfet bye bye tawramo. Laiza nokfet Salai da makhut hairei aduga amu flying kiss amaga langsilai. Salai nokfet leptuna Laiza yenglambadagi mathabak aduda makhutu thamduna sofa aduda longna haitharei. Laiza su pakhana amuk chensilai. Laiza Dasalai ke toroke. Salai thamoi ayonai longken kele ai. Laiza pele yare le horo. Salai Laiza gi makhut adu ta pharei aduga Laiza bu munna yenglei. Laiza ikaina mamai adu nonthaki. Salai Laiza gi makhut adu paiduna phajana chaloko yum yoboga phone toro natradi aidi hekta laktaw. Laiza nokfet hoi. Makhadagi Bimola Bema Laiza laone pungsi thengle. Laiza su haifet Salai bu yenglamlaga makhada kumtharei. Bimola lao laining thawa khurumro. Asi haiduna Bimola mamo bu lai khurumba pusilei. Laiza su laining thauka aduda sanglaktuna khurumba loiraga amuk tholaktuna Bimola hoi ahal khara lairiba adu khurumlaga tholei.
ꯃꯊꯛꯇꯒꯤ ꯃꯩꯔꯥꯕ ꯎꯏ ꯂꯥꯏꯖꯥ ꯑꯝꯇ ꯌꯦꯡꯈꯠꯂꯛꯑꯣ ꯂꯥꯏꯖꯥꯁꯨ ꯌꯦꯡꯈꯠꯂꯛꯏ ꯃꯩꯔꯥꯕ ꯑꯃꯗꯤ ꯔꯤꯛꯀꯤ ꯐꯣꯟ ꯑꯗꯨꯗꯒꯤ ꯐꯣꯇꯣ ꯀꯥꯞꯄꯛꯏ ꯔꯤꯛꯀꯤ ꯌꯥꯔꯦ ꯌꯥꯔꯦ ꯐꯣꯇꯣ ꯀꯥꯞꯄꯅꯤ ꯂꯥꯏꯖꯥ ꯅꯣꯛꯐꯦꯠ ꯌꯦꯡꯂꯝꯂꯒ ꯑꯃꯨꯛ ꯆꯠꯀꯦ ꯇꯧꯕꯒ ꯂꯥꯏꯖꯥ ꯑꯃꯨꯛ ꯌꯦꯡꯂꯣ ꯂꯥꯏꯖꯥ ꯃꯈꯣꯜ ꯑꯗꯨꯗ ꯁꯂꯥꯏꯒꯤꯅꯤ ꯈꯪꯂꯗꯨꯅ ꯍꯟꯅ ꯌꯦꯡꯂꯛꯇꯦ ꯕꯤꯃꯣꯂꯥ ꯂꯥꯛꯑꯣ ꯂꯥꯛꯑꯣ ꯁꯤꯗ ꯀꯥꯔꯣ ꯂꯥꯏꯖꯥ ꯇꯞꯅ ꯍꯣꯏ ꯃꯃꯥ ꯑꯁꯤ ꯍꯥꯏꯗꯨꯅ ꯒꯥꯔꯤꯒꯤ ꯊꯣꯡ ꯑꯗꯨ ꯍꯥꯡꯗꯨꯅ ꯍꯥꯏꯐꯦꯠ ꯁꯂꯥꯏꯅ ꯀꯧꯔꯛꯈꯤꯕ ꯃꯥꯏꯀꯩ ꯑꯗꯣꯝꯗ ꯌꯦꯡꯂꯛꯏ ꯁꯂꯥꯏ ꯅꯣꯛꯐꯦꯠ ꯊꯣꯡꯅꯥꯎ ꯑꯗꯨꯗ ꯉꯥꯊꯗꯨꯅ ꯌꯦꯡꯗꯨꯅ ꯂꯩꯔꯝꯃꯤ ꯂꯥꯏꯖꯥꯁꯨ ꯅꯣꯛꯐꯦꯠ ꯁꯂꯥꯏꯕꯨ ꯌꯦꯡꯂꯝꯂꯒ ꯒꯥꯔꯤ ꯑꯗꯨꯗ ꯀꯥꯈꯠꯇꯨꯅ ꯐꯝꯈꯤ ꯑꯁꯨꯝꯅ ꯃꯈꯣꯏ ꯆꯠꯈꯤꯕꯒ ꯃꯃꯥꯟꯅꯕ ꯑꯅꯤ ꯁꯂꯥꯏꯒꯤ ꯀꯥꯗ ꯆꯪꯂꯛꯏ ꯔꯤꯛꯀꯤ ꯍꯣ ꯆꯠꯈ꯭ꯔꯦ ꯎꯔꯤꯕꯣ ꯉꯁꯥꯏꯅ ꯌꯧꯔꯝꯃꯅꯤ ꯑꯗꯨꯝ ꯌꯦꯡ ꯂꯩꯔꯒꯦ ꯍꯥꯏꯕ꯭ꯔꯣ ꯃꯩꯔꯥꯕ ꯌꯥꯝ ꯋꯥꯏꯀꯣ ꯌꯥꯝ ꯋꯥꯏ ꯁꯂꯥꯏ ꯑꯗꯨꯏ ꯅꯠꯇꯦꯍꯦ ꯔꯤꯛꯀꯤ ꯌꯥꯔꯦ ꯄ꯭ꯂꯦ ꯑꯃ ꯑꯅꯤꯗ ꯁꯥꯟꯁꯦ ꯑꯁꯤ ꯍꯥꯏꯗꯨꯅ ꯅꯨꯄꯥ ꯑꯍꯨꯝ ꯑꯗꯨ ꯄꯕꯖꯤ ꯁꯥꯟꯅꯕ ꯑꯃꯨꯛ ꯍꯧꯒꯠꯂꯤ ꯁꯣꯝꯗꯁꯨ ꯅꯨꯄꯤ ꯃꯌꯨꯝꯗ ꯃꯌꯥꯝ ꯑꯗꯨ ꯃꯔꯥꯡ ꯃꯔꯥꯡ ꯂꯥꯡꯉꯤ ꯊꯣꯏꯕꯤ ꯒꯥꯔꯤ ꯈꯥꯝꯈꯤꯕ ꯃꯈꯣꯜ ꯇꯥꯏ ꯂꯥꯛꯑꯕ ꯃꯥꯜꯂꯦ ꯃꯥꯁꯤꯌꯥ ꯑꯁꯤ ꯍꯥꯏꯔꯝꯂꯒ ꯊꯣꯏꯕꯤ ꯍꯥꯊꯨ ꯍꯥꯊꯨ ꯆꯦꯟꯊꯣꯛꯈꯤ ꯂꯥꯏꯖꯥꯍꯣꯏ ꯃꯌꯥꯝ ꯆꯪꯂꯛꯄ ꯑꯗꯨ ꯎꯕꯗ ꯊꯣꯏꯕꯤ ꯆꯦꯟꯁꯤꯟꯗꯨꯅ ꯂꯥꯏꯖꯥꯕꯨ ꯀꯣꯜꯂꯛꯏ ꯂꯥꯏꯖꯥ ꯅꯪ ꯉꯁꯥꯏꯗꯩ ꯂꯩꯕ꯭ꯔꯣ ꯊꯣꯏꯕꯤ ꯂꯩꯌꯦ ꯆꯪꯉꯁꯤ ꯂꯥꯛꯑꯣ ꯊꯥꯗꯣꯏ ꯅꯃꯥꯟꯅꯕꯤꯔ ꯂꯥꯏꯖꯥ ꯃꯥꯅꯦ ꯆꯦꯆꯦ ꯑꯁꯨꯝꯅ ꯃꯌꯥꯝ ꯑꯗꯨ ꯃꯔꯤ ꯃꯔꯤ ꯆꯪꯂꯛꯏ ꯖꯣꯏ ꯃꯥꯡꯒꯣꯜ ꯑꯗꯨꯗ ꯂꯦꯞꯂꯝꯕꯗꯨ ꯃꯆꯥ ꯆꯪꯂꯛꯄꯒ ꯃꯆꯥꯅꯨꯄꯤꯕꯨ ꯀꯣꯟꯗꯨꯅ ꯀꯞꯂꯛꯏ ꯖꯣꯏ ꯏꯆꯥ ꯊꯣꯏꯕꯤ ꯀꯔꯤꯅꯣ ꯏꯆꯥꯅ ꯇꯧꯔꯤꯕꯁꯤꯕꯣ ꯖꯣꯏ ꯃꯆꯥ ꯂꯥꯏꯖꯥꯕꯨ ꯑꯗꯨꯛꯀꯤ ꯃꯇꯤꯛ ꯂꯨꯅ ꯇꯧꯖꯩ ꯃꯃꯥꯅ ꯂꯨꯅ ꯇꯧꯕꯗꯒꯤ ꯖꯣꯏꯅ ꯂꯥꯏꯖꯥꯕꯨ ꯂꯨꯅ ꯇꯧꯕꯅ ꯍꯦꯜꯂꯤ ꯉꯁꯤ ꯐꯥꯎꯕꯗ ꯃꯆꯥꯗ ꯐꯨꯕꯗꯤ ꯂꯥꯏꯔꯗꯅ ꯃꯃꯤꯠꯅ ꯐꯥꯎꯕ ꯀꯟꯅ ꯌꯦꯡꯖꯗꯕꯅꯤ ꯋꯥ ꯑꯀꯟꯕ ꯑꯃꯠꯇ ꯍꯥꯏꯖꯗꯕ ꯖꯣꯏꯅꯤ ꯋꯥꯍꯩꯅ ꯐꯥꯎꯕ ꯆꯩꯕ ꯉꯥꯡꯕ ꯇꯧꯔꯛꯇꯦ ꯂꯩꯀꯥꯏꯒꯤ ꯑꯍꯜ ꯈꯔꯅ ꯐꯠꯇꯦ ꯐꯠꯇꯦ ꯏꯕꯨꯡꯉꯣ ꯖꯣꯏ ꯑꯗꯨꯝꯅ ꯇꯧꯍꯩꯗꯦꯀꯣ ꯍꯧꯅꯗꯦ ꯃꯗꯨ ꯖꯣꯏ ꯏꯆꯥ ꯊꯣꯏꯕꯤ ꯄꯥꯕꯨꯡ ꯀꯌꯥꯝ ꯋꯥꯏ ꯈꯪꯕ꯭ꯔꯥ ꯀꯌꯥꯝꯅ ꯄꯥꯈꯠꯂꯝꯅꯤ ꯈꯪꯕ꯭ꯔꯥ ꯏꯆꯥꯒꯤ ꯀꯔꯤ ꯅꯤꯡꯕ ꯊꯨꯡꯗꯕꯒꯤꯅꯣ ꯏꯆꯥꯅ ꯉꯁꯤ ꯇꯧꯔꯤꯕꯁꯤꯕꯣ ꯂꯥꯏꯖꯥꯁꯨ ꯃꯄꯥꯕꯨ ꯀꯣꯟꯗꯨꯅ ꯀꯞꯂꯛꯏ ꯁꯃꯥ ꯖꯣꯏ ꯐꯠꯇꯦꯅꯦ ꯑꯗꯨꯝꯅ ꯇꯧꯒꯅꯨ ꯇꯧꯍꯩꯗꯦꯅꯦ ꯅꯪꯕꯣ ꯂꯥꯏꯖꯥ ꯆꯪꯉꯣ ꯆꯪꯉꯣ ꯅꯪꯁꯨ ꯃꯌꯥꯝꯁꯦ ꯄꯨꯁꯤꯜꯂꯒ ꯅꯪꯒꯤ ꯀꯥꯗ ꯆꯪꯉꯣ ꯑꯁꯨꯝꯅ ꯂꯥꯏꯖꯥ ꯑꯃꯗꯤ ꯃꯈꯣꯏ ꯄꯨꯂꯞ ꯃꯥꯒꯤ ꯀꯥꯗ ꯆꯪꯂꯛꯏ ꯀꯥ ꯍꯦꯛ ꯌꯧꯕꯒ ꯊꯣꯏꯕꯤ ꯉꯁꯥꯏꯗꯒꯤ ꯅꯣꯏ ꯄꯥꯕꯨꯡꯁꯦ ꯀꯞꯄꯒ ꯑꯗꯨꯝ ꯂꯩꯕꯅꯤ ꯆꯥꯛꯀ ꯑꯝꯇ ꯆꯥꯗꯕꯅꯤ ꯅꯪ ꯂꯥꯛꯇ꯭ꯔꯤꯈꯩ ꯅꯪꯒꯤ ꯃꯁꯛ ꯎꯗ꯭ꯔꯤꯈꯩ ꯆꯥꯔꯣꯏ ꯍꯥꯏꯅ ꯑꯊꯣꯏꯅꯨ ꯌꯥꯝ ꯂꯨꯅ ꯇꯧꯕ ꯃꯥꯜꯂꯦ ꯑꯩꯈꯣꯏ ꯂꯥꯏꯖꯥꯁꯦ ꯊꯣꯏꯕꯤ ꯇꯧꯕꯅꯤ ꯆꯦꯆꯦ ꯑꯗꯣ ꯃꯌꯥꯝ ꯐꯝꯕꯤꯌꯨꯀꯣ ꯑꯩ ꯀꯩꯀꯩꯅꯣ ꯌꯦꯡꯉꯨꯒꯦ ꯁꯣꯝꯗꯁꯨ ꯃꯄꯥꯟꯗ ꯕꯤꯃꯣꯂꯥ ꯑꯃꯗꯤ ꯂꯥꯛꯃꯤꯟꯅꯕ ꯑꯍꯜꯈꯩ ꯑꯗꯨꯒ ꯂꯩꯔꯝꯂꯤꯕ ꯑꯍꯜ ꯂꯃꯟꯁꯤꯡ ꯑꯗꯨꯒ ꯋꯥꯔꯤ ꯁꯥꯔꯤ ꯖꯣꯏ ꯏꯆꯦ ꯍꯥꯏꯒꯗ꯭ꯔꯥ ꯃꯤꯡꯒꯧꯁꯦ ꯑꯩꯒꯤ ꯋꯥꯗꯤ ꯍꯥꯟꯅꯁꯨ ꯍꯥꯏꯖꯈ꯭ꯔꯦ ꯇꯥꯃꯣꯗꯨ ꯊꯣꯛꯂꯛꯄꯒ ꯑꯃꯨꯛꯇ ꯇꯥꯃꯣ ꯃꯁꯥ ꯌꯥꯎꯔꯒ ꯂꯥꯛꯄꯤꯌꯨ ꯇꯥꯃꯣꯅꯁꯨ ꯊꯧꯕꯨ ꯑꯣꯏꯒꯗꯧꯔꯤꯕꯅꯤ ꯋꯥ ꯇꯥꯅꯕ ꯈꯟꯅꯕꯗꯣ ꯄꯥꯝꯖꯩ ꯕꯤꯃꯣꯂꯥ ꯐꯅꯤ ꯐꯅꯤ ꯏꯕꯨꯡꯉꯣ ꯏꯕꯨꯡꯉꯣ ꯈꯣꯏꯒꯤ ꯑꯄꯥꯝꯕꯗꯣ ꯑꯗꯨꯃꯛ ꯇꯧꯁꯤ ꯍꯦꯛ ꯊꯣꯛꯂꯛꯄꯒ ꯅꯨꯃꯤꯠ ꯑꯐꯕ ꯑꯃ ꯌꯦꯡꯂꯒ ꯂꯥꯛꯆꯒꯦ ꯑꯁꯨꯝꯅ ꯃꯌꯥꯝ ꯑꯗꯨ ꯍꯔꯥꯎ ꯍꯔꯥꯎ ꯋꯥꯔꯤ ꯁꯥꯔꯤ ꯊꯣꯏꯕꯤ ꯑꯃꯗꯤ ꯂꯩꯁꯥꯕꯤ ꯈꯔꯅ ꯑꯆꯥ ꯑꯊꯛ ꯌꯦꯟꯗꯨꯅ ꯆꯥꯅꯔꯕ ꯃꯇꯨꯡ ꯕꯤꯃꯣꯂꯥ ꯃꯈꯣꯏ ꯃꯌꯥꯝ ꯆꯪꯂꯛꯏ ꯁꯔꯖꯨ ꯁꯦ ꯏꯃꯧꯒꯤ ꯍꯌꯦꯡ ꯏꯅꯃꯥꯟꯅꯕꯤ ꯃꯌꯥꯝꯒ ꯀꯔꯤ ꯀꯔꯤꯅꯣ ꯆꯥꯃꯤꯟꯅꯧꯀꯣ ꯂꯥꯏꯖꯥ ꯇꯞꯅ ꯌꯥꯔꯅꯤ ꯅꯤꯅꯦ ꯁꯔꯖꯨ ꯌꯥꯗꯦ ꯌꯥꯗꯦ ꯑꯗꯣ ꯏꯗꯣꯝꯆꯥ ꯀꯧꯀꯣ ꯂꯥꯏꯖꯥ ꯇꯞꯅ ꯍꯣꯏ ꯏꯗꯣꯝꯆꯥ ꯕꯤꯃꯣꯂꯥ ꯁꯦ ꯏꯃꯧ ꯊꯣꯏꯕꯤ ꯅꯀꯣꯛ ꯐꯥꯎꯕ ꯆꯤꯛꯀꯅꯨꯀꯣ ꯃꯃꯥ ꯍꯣꯏꯁꯨ ꯅꯪ ꯕꯕꯥ ꯊꯣꯛꯂꯛꯄꯒ ꯑꯐꯕ ꯅꯨꯃꯤꯠ ꯑꯃ ꯌꯦꯡꯂꯒ ꯂꯥꯛꯀꯦ ꯅꯤꯡꯊꯤꯖꯅ ꯂꯩꯌꯨꯀꯣ ꯁꯤꯅ ꯅꯃꯥꯟꯅꯕꯤꯁꯤꯡꯒ ꯀꯔꯤ ꯀꯔꯤꯅꯣ ꯆꯥꯃꯤꯟꯅꯧ
ꯂꯥꯏꯖꯥ ꯃꯃꯥ ꯌꯥꯔꯅꯤꯌꯦ ꯌꯥꯝꯃꯜꯂꯦ ꯏꯗꯣꯝꯆꯥꯅꯁꯨ ꯄꯤꯔꯤ ꯌꯥꯔꯦ ꯃꯃꯥ ꯕꯤꯃꯣꯂꯥ ꯅꯣꯛꯐꯦꯠ ꯅꯗꯣꯝꯆꯥꯅ ꯄꯤꯕꯅ ꯑꯃꯅꯤ ꯁꯤꯅ ꯃꯃꯥꯅ ꯏꯃꯧꯒꯤ ꯄꯤꯕꯅꯦ ꯐꯔꯦ ꯐꯔꯦ ꯑꯩꯈꯣꯏꯁꯨ ꯊꯣꯛꯑꯒꯦꯀꯣ ꯑꯁꯤ ꯍꯥꯏꯗꯨꯅ ꯅꯟꯗꯤꯅꯤꯗ ꯑꯃꯨꯛ ꯑꯣꯟꯁꯤꯟꯗꯨꯅ ꯑꯩꯈꯣꯏꯁꯨ ꯍꯟꯅꯕ ꯇꯧꯔꯒꯦ ꯏꯅꯥꯎ ꯑꯗꯨꯝ ꯄꯥꯎ ꯂꯧꯅꯁꯤꯀꯣ ꯅꯟꯗꯤꯅꯤ ꯍꯣꯏ ꯏꯆꯦꯃ ꯊꯥꯗꯣꯏ ꯂꯥꯏꯖꯥ ꯐꯖꯅ ꯂꯩꯌꯨꯀꯣ ꯆꯦꯆꯦ ꯍꯣꯏ ꯆꯠꯂꯒꯦ ꯁꯤꯅ ꯆꯦꯆꯦꯅ ꯄꯤꯕꯅꯤ ꯊꯣꯏꯕꯤ ꯂꯥꯏꯖꯗꯒꯤ ꯄꯩꯁꯥ ꯈꯔ ꯄꯨꯗꯕ ꯌꯥꯗ꯭ꯔꯦ ꯁꯤꯗꯤ ꯃꯌꯥꯝꯗꯨ ꯊꯣꯏꯕꯤꯒꯤ ꯋꯥꯍꯩ ꯑꯗꯨꯗ ꯄꯨꯂꯞ ꯅꯣꯛꯂꯛꯏ ꯑꯊꯣꯏꯅꯨ ꯁꯦꯁꯦ ꯆꯦꯇꯣꯟꯒꯤꯁꯨ ꯑꯗꯣ ꯅꯃꯤꯠ ꯅꯅꯥ ꯆꯣꯏꯕ ꯂꯥꯡꯐꯥꯡ ꯇꯧꯕ ꯌꯥꯗ꯭ꯔꯦꯀꯣ ꯑꯥꯗ ꯂꯩꯍꯧꯔꯤꯕ ꯆꯣꯡꯈꯨꯗꯨꯁꯨ ꯁꯦꯟꯅꯔꯗꯕꯅꯤ ꯍꯧꯖꯤꯛꯇꯒꯤ ꯆꯦꯆꯦꯅ ꯂꯥꯏꯖꯥ ꯇꯞꯅ ꯆꯦꯆꯦ ꯑꯁꯨꯝꯅ ꯃꯌꯥꯝ ꯑꯗꯨꯁꯨ ꯆꯠꯈ꯭ꯔꯕ ꯃꯇꯨꯡ ꯂꯩꯍꯧꯔꯤꯕ ꯂꯩꯀꯥꯏꯒꯤ ꯑꯍꯜꯁꯤꯡ ꯑꯗꯨꯁꯨ ꯆꯠꯈ꯭ꯔꯦ ꯃꯧ ꯅꯍꯥ ꯈꯔ ꯑꯗꯨꯁꯨ ꯋꯥꯔꯤ ꯁꯥꯔꯝꯂꯒ ꯍꯟꯅꯈ꯭ꯔꯦ ꯍꯧꯖꯤꯛ ꯂꯩꯍꯧꯔꯤꯕ ꯍꯥꯏꯕꯕꯨ ꯃꯃꯥꯁꯤ ꯃꯄꯥꯕꯨꯡ ꯑꯃꯗꯤ ꯊꯣꯏꯕꯤ ꯃꯈꯣꯏ ꯃꯔꯤ ꯈꯛꯇ ꯃꯉꯥꯏꯔꯦ ꯖꯣꯏꯗꯤ ꯍꯧꯖꯤꯛꯁꯨ ꯑꯗꯨꯃꯛ ꯃꯁꯥꯕꯨ ꯌꯦꯡꯗꯨꯅ ꯀꯞꯆꯔꯤ ꯅꯟꯗꯤꯅꯤ ꯅꯣꯏ ꯄꯥꯕꯨꯡꯁꯦ ꯉꯁꯥꯏꯗꯒꯤꯅꯤ ꯇꯧꯔꯤꯁꯦ ꯊꯣꯏꯕꯤ ꯑꯗꯨꯗꯤ ꯂꯥꯏꯖꯥ ꯑꯩꯁꯨ ꯌꯨꯝ ꯆꯠꯅꯕ ꯇꯧꯔꯒꯦ ꯂꯥꯏꯖꯥ ꯆꯠꯈꯤꯅꯣ ꯍꯥꯏꯕꯒꯨꯝ ꯊꯣꯏꯕꯤꯒꯤ ꯃꯈꯨꯠꯇꯨ ꯐꯥꯔꯛꯏ ꯖꯣꯏ ꯊꯣꯏꯕꯤ ꯆꯥꯛ ꯆꯥꯔꯒ ꯍꯜꯂꯣ ꯃꯃꯥ ꯍꯣꯏꯁꯨ ꯄꯥꯎ ꯄꯤꯈ꯭ꯔꯣ ꯅꯪ ꯅꯇꯥ ꯂꯥꯏꯖꯒ ꯂꯩꯃꯤꯟꯅꯧꯀꯣ ꯄꯥꯕꯨꯡ ꯊꯣꯛꯑꯒꯦ ꯅꯟꯗꯤꯅꯤ ꯊꯣꯏꯕꯤ ꯆꯥꯛ ꯆꯥꯔꯒ ꯍꯜꯂꯣ ꯂꯥꯏꯖꯒꯤ ꯄꯥꯕꯨꯡꯕꯨ ꯊꯤꯜꯍꯟꯒꯦ ꯍꯣꯔꯦꯟ ꯌꯨꯝ ꯐꯥꯎꯕ ꯃꯃꯥꯁꯤꯁꯨ ꯌꯥꯎꯔꯁꯨ ꯌꯥꯎꯒꯦ ꯊꯣꯏꯕꯤ ꯌꯥꯔꯅꯤꯌꯦ ꯑꯗꯨꯒꯤꯗꯤ ꯍꯣꯏ ꯆꯥꯛ ꯆꯥꯔꯒ ꯍꯜꯂꯒꯦ ꯃꯃꯥꯗ ꯐꯣꯟ ꯑꯝꯇ ꯇꯧꯈꯤꯒꯦ ꯑꯗꯨꯗꯤ ꯅꯟꯗꯤꯅꯤ ꯇꯧꯔꯣ ꯑꯩꯁꯨ ꯀꯩꯅꯣ ꯌꯦꯡꯁꯤꯜꯂꯨꯈꯤꯒꯦ ꯃꯄꯥꯟꯗ ꯑꯁꯨꯝꯅ ꯃꯃꯥꯒ ꯃꯄꯥꯕꯨꯡꯒ ꯊꯣꯛꯈꯤꯕꯒ ꯂꯥꯏꯖꯥ ꯐꯤꯔꯣꯜ ꯆꯦꯟꯖ ꯇꯧꯕ ꯂꯣꯏꯔꯗꯨꯅ ꯂꯥꯏꯖꯥ ꯊꯣꯏꯕꯤ ꯍꯥꯎꯋꯣ ꯀꯩꯗꯧꯔꯒꯦ ꯑꯩ ꯀꯣꯛ ꯌꯥꯝ ꯆꯤꯛꯑꯦ ꯀꯃꯥꯏꯅ ꯇꯧꯅꯤ ꯁꯤꯗꯤ ꯅꯠꯇꯦ ꯅꯪꯕꯨ ꯑꯥꯗ ꯁꯨꯝ ꯀꯞꯄꯒ ꯂꯩꯔꯕꯣ ꯑꯁ ꯅꯠꯇꯦꯗ ꯉꯥꯏꯍꯥꯛ ꯍꯤꯞꯄꯣꯁꯦ ꯑꯩ ꯇꯞꯅ ꯄꯥꯏꯕꯤꯒꯦ ꯒꯨꯂꯤ ꯆꯥꯁꯤꯟꯒꯦꯔꯣ ꯌꯥꯔꯅꯤ ꯒꯨꯂꯤꯗꯤ ꯆꯥꯔꯣꯏꯒꯦ ꯉꯥꯏꯍꯥꯛ ꯇꯨꯃꯤꯟ ꯍꯤꯞꯀꯦ ꯊꯣꯡꯁꯦ ꯑꯝꯇ ꯂꯣꯟꯁꯤꯜꯂꯣ ꯍꯣꯔꯦꯟ ꯐꯠꯇ꯭ꯔꯀꯥꯟꯗ ꯆꯥꯔꯁꯨ ꯆꯥꯔꯒꯦ ꯒꯨꯂꯤꯗꯣ ꯊꯣꯏꯕꯤ ꯍꯧꯒꯠꯇꯨꯅ ꯀꯥꯒꯤ ꯊꯣꯡ ꯑꯗꯨ ꯂꯣꯟꯁꯤꯟꯗꯨꯅ ꯑꯃꯨꯛ ꯆꯪꯂꯛꯇꯨꯅ ꯂꯥꯏꯖꯅ ꯍꯤꯞꯂꯤꯕ ꯐꯃꯨꯡ ꯑꯗꯨꯗ ꯐꯝꯊꯗꯨꯅ ꯃꯀꯣꯛ ꯑꯗꯨ ꯇꯞꯅ ꯄꯥꯏꯕꯤꯔꯛꯏ